ꯈꯨꯔꯨꯝꯖꯔꯤ ꯃꯌꯥꯝ ꯉꯁꯤꯗꯤ ꯃꯌꯥꯝ ꯀꯃꯦꯟꯗ ꯉꯥ ꯀꯧꯇꯥꯒ ꯍꯪꯒꯥꯝꯒ ꯊꯣꯡꯉ ꯆꯥꯔꯣꯏ ꯃꯌꯥꯝ ꯁꯤ ꯂꯩꯔꯦ ꯑꯩꯈꯣꯏ ꯃꯃꯥ ꯍꯣꯏꯅ ꯁ꯭ꯀꯨꯜ ꯍꯜꯂꯛꯄꯗ ꯊꯣꯡ ꯂꯩꯔꯦ ꯃꯌꯥꯝ ꯁꯤ ꯂꯩꯔꯦ ꯑꯗꯣ ꯑꯗꯩꯁꯤ ꯀꯣꯕꯤ ꯂꯩ ꯀꯥꯡꯒꯧꯅꯦ ꯃꯣꯔꯣꯛ ꯃꯦꯠꯄꯅꯦ ꯇꯤꯟ ꯌꯣꯜꯂꯦ ꯑꯗꯣ ꯃꯌꯥꯝ ꯑꯩꯈꯣꯏ ꯁ꯭ꯀꯨꯜ ꯍꯜꯂꯛꯄꯗ ꯁꯨꯃꯥꯏꯅ ꯊꯣꯡꯉ ꯂꯩꯕꯅꯦꯕ ꯑꯩꯗꯤ ꯃꯨꯛꯕꯥꯡ ꯇꯧꯗꯣꯏ ꯃꯥꯟꯗꯦ ꯑꯗꯣ ꯑꯩ ꯈꯜꯂꯤ ꯅꯨꯡꯗꯥꯡ ꯇꯧꯗꯣꯏ ꯃꯥꯟꯕ ꯇꯧꯔ ꯂꯩꯔꯝꯃꯦ ꯑꯗꯣ ꯃꯌꯥꯝꯅ ꯑꯩꯈꯣꯏ ꯚꯤꯗꯤꯑꯣꯁꯤꯕꯨ ꯑꯍꯥꯟꯕ ꯌꯦꯡꯕꯤꯕ ꯑꯣꯏꯗꯤ ꯅꯨꯡꯁꯤꯕꯤꯗꯨꯅ ꯂꯥꯏꯛ ꯁꯕꯁꯀ꯭ꯔꯥꯏꯕ ꯇꯧꯕꯤꯔꯝꯃꯣ ꯑꯗꯨꯒ ꯕꯦꯜ ꯑꯥꯏꯀꯣꯟ ꯅꯝꯕꯤꯔꯝꯃꯣ ꯑꯗꯨꯅ ꯃꯌꯥꯝ ꯆꯥꯕ ꯍꯧꯔꯁꯤ ꯆꯥꯛ ꯂꯥꯝꯃꯦꯕ ꯁ꯭ꯀꯨꯜ ꯍꯜꯂꯛꯄꯩ 하오니 시리 ꯀꯥꯏꯅꯤ ꯀꯩꯅꯣ ꯃꯝꯁꯤꯗꯤ ꯌꯥꯝ ꯍꯥꯎꯋꯦ ꯌꯦꯟ ꯊꯣꯡꯕꯅ ꯍꯥꯎꯕ ꯃꯥꯜꯂꯦ ꯍꯥꯎꯕꯅꯦ ꯃꯅꯥꯎ ꯅꯍꯥꯟꯒꯩ ꯆꯥꯕ ꯃꯥꯟꯗꯦ ꯉꯁꯤꯁꯦ ꯅꯍꯥꯟꯒꯩ ꯍꯪꯒꯥꯝ ꯊꯥꯛꯇꯕ ꯑꯩꯈꯣꯏ ꯕꯣꯡ ꯊꯣꯡꯗꯣꯏ ꯃꯥꯜꯂꯦ ꯉꯥ ꯀꯧꯇꯥꯁꯦ ꯅꯠꯇꯦ ꯑꯩꯈꯣꯏ ꯃꯥꯅ ꯀꯩꯅꯣꯝ ꯍꯥꯏꯕꯗꯤ ꯁꯥꯎꯕꯤꯕ ꯌꯥꯗꯦ ꯁꯤ ꯀꯩꯅꯣ ꯍꯥꯞꯇ ꯀꯩꯕ ꯈꯥꯕꯩ ꯃꯌꯥꯝ ꯇꯩ ꯈꯣꯠꯂꯦ ꯍꯥꯏꯕꯗꯣ ꯉꯁꯤ ꯁꯥꯎ ꯌꯥꯗꯦ ꯀꯩꯅꯣ ꯇꯧꯋꯦ ꯁꯤꯅ ꯈꯥꯕꯩꯅ ꯀꯣꯠꯂꯗꯤ ꯉꯥꯁꯤ ꯄꯨꯀꯥꯏ ꯀꯥꯏꯗꯕꯗꯤ ꯀꯤꯂꯣꯁꯦ ꯄꯩꯁꯥꯒ ꯁꯨꯝ ꯌꯥꯝ ꯆꯥꯕ ꯌꯥꯔꯣꯏ ꯊꯥꯎꯁꯦ ꯑꯗꯨꯝ ꯌꯥꯝꯃꯤ ꯊꯥꯎ ꯌꯥꯝꯃꯤ ꯁꯤꯗꯤ ꯃꯥꯏ ꯃꯔꯨꯁꯦ ꯁꯤꯁꯨ ꯇꯨꯝꯕ ꯋꯥꯅꯤ ꯉꯥ ꯀꯧꯇꯥ ꯉꯥꯁꯦ ꯑꯩꯈꯣꯏ ꯁꯤꯗ ꯊꯣꯡꯗꯣꯛꯄ ꯋꯥꯅꯤ ꯑꯗꯣ ꯊꯣꯡꯗ꯭ꯔꯁꯨ ꯑꯗꯨꯝ ꯆꯥꯕ ꯌꯥꯕꯅꯦꯕ ꯍꯥꯏꯕꯗꯤ ꯂꯥꯟꯒꯨꯝꯕ ꯆꯠꯄꯒꯨꯝꯕ ꯆꯥꯕꯩ ꯊꯣꯡꯉ ꯑꯗꯨꯝ ꯍꯥꯞꯄꯛꯑꯕꯅꯦꯕ
ꯑꯝꯇ ꯌꯦꯡꯉꯦ ꯑꯗꯨꯝ ꯆꯥꯔꯒ ꯑꯗꯨꯒ ꯀꯧꯇꯉꯥꯗꯣ ꯉꯝꯃꯣꯏꯕ ꯑꯩꯗꯤ ꯑꯗꯣ ꯅꯪ ꯀꯩꯕ ꯁꯤꯁꯦ ꯀꯩꯕ ꯇꯤꯜꯍꯧ ꯀꯥꯎꯕꯁꯦ ꯃꯌꯥꯝ ꯁꯔꯀꯥꯔꯅꯁꯨ ꯁ꯭ꯀꯨꯜꯁꯦ ꯄꯨꯡ 8ꯗꯩ ꯊꯦꯡꯅ ꯆꯠꯄꯒꯤ ꯑꯣꯔꯗꯔꯁꯨ ꯄꯤꯕꯅ ꯁ꯭ꯀꯨꯜ ꯊꯦꯡ ꯊꯦꯡ ꯍꯜꯂꯛꯄꯗꯨꯅ ꯋꯥꯏ Tama. Nó yêu dèm tôi đồ cầu cái đâu nó hay trồng cái cầu này này đó em hào ấy ꯉꯁꯤꯒꯤ ꯀꯧꯇꯉꯥꯒ ꯍꯪꯒꯥꯝꯒ ꯊꯣꯡꯕꯁꯦ ꯑꯗꯣ ꯀꯥꯡꯍꯧꯗꯨꯁꯨ ꯍꯥꯎꯋꯦꯕ ꯑꯗꯣ ꯃꯌꯥꯝ ꯆꯥꯅꯤꯡꯕ ꯃꯊꯦꯜꯗꯣ ꯑꯗꯨꯝ ꯀꯃꯦꯟꯗ ꯄꯤꯕꯤꯔꯣ ꯑꯩꯈꯣꯏ ꯑꯗꯨꯝ ꯆꯥꯖꯔꯛꯀꯦ ꯑꯗꯨ ꯃꯌꯥꯝ ꯑꯩꯈꯣꯏ ꯚꯤꯗꯤꯑꯣꯁꯦ ꯂꯣꯏꯕ ꯌꯦꯡꯕꯒꯤꯗꯃꯛꯇ ꯑꯩꯈꯣꯏꯅ ꯐꯣꯔꯝ ꯊꯥꯒꯠꯆꯔꯤ ꯑꯗꯨ ꯃꯌꯥꯝ ꯃꯊꯪ ꯚꯤꯗꯤꯑꯣꯗ ꯎꯅꯔꯁꯦ ꯉꯁꯤꯒꯤꯗꯤ ꯕꯥꯏ ꯕꯥꯏ